ꯃꯌꯥꯝ ꯑꯩꯒꯤ ꯒꯨꯒꯜ ꯑꯦꯗꯁꯦꯟ ꯂꯥꯛꯑꯦ ꯑꯩꯅ ꯒꯨꯒꯜ ꯑꯦꯗꯁꯦꯟ ꯃꯌꯥꯝꯅ ꯁꯔꯄ꯭ꯔꯥꯏꯖ ꯑꯃ ꯇꯧꯒꯦ ꯍꯥꯏꯕꯗꯣ ꯁꯤꯒ ꯂꯩꯔꯦ ꯁꯤꯁꯤꯅꯤ ꯃꯌꯥꯝ ꯑꯩꯒꯤ ꯂꯥꯛꯑꯦ ꯁꯤ ꯇꯥꯡ 28ꯗ ꯂꯥꯛꯏꯅꯦꯕ ꯑꯗꯣ ꯑꯩꯅ ꯗꯨꯒ ꯊꯥꯡꯒꯠꯍꯧꯗ꯭ꯔꯦ ꯚꯤꯗꯤꯑꯣꯗꯣ ꯍꯥꯏꯗꯤ ꯑꯩꯈꯣꯏ ꯄꯨꯄꯨ ꯂꯩꯈꯤꯗꯕꯒꯤ ꯀꯥꯏꯒ ꯑꯩꯅ ꯗꯨꯒ ꯆꯠꯂꯨꯕꯗꯅꯦ ꯑꯗꯨꯗꯨꯒꯤ ꯈꯔ ꯊꯦꯡꯗꯣꯛꯈ꯭ꯔꯦ ꯃꯌꯥꯝ ꯁꯤꯅꯤꯁꯦ ꯍꯔꯥꯎꯕꯅꯁꯨ ꯂꯣꯏꯔꯦ ꯁꯤꯅꯤ ꯃꯌꯥꯝ ꯁꯤꯒꯤ ꯄꯤꯟꯁꯤꯅꯤ ꯃꯊꯧ ꯇꯥꯏꯁꯦ ꯁꯤ ꯄꯤꯟꯁꯤ ꯂꯥꯛꯑꯦ ꯁꯤ ꯍꯥꯏ ꯃꯌꯥꯝ ꯍꯥꯏ ꯃꯌꯥꯝ ꯑꯩ ꯉꯁꯤ ꯚꯤꯗꯤꯑꯣ ꯑꯅꯧꯕ ꯀꯨꯝꯄꯨꯗꯨꯅ ꯂꯥꯛꯑꯦ ꯉꯁꯤꯒꯤꯁꯤꯅ ꯏꯂꯤꯁꯥ ꯊꯣꯡꯕꯅꯦꯕ ꯏꯂꯤꯁꯥ ꯃꯥꯟꯕꯤ ꯊꯣꯡꯕ ꯍꯥꯏꯇꯥꯔꯦ ꯏꯂꯤꯁꯥ ꯃꯥꯟꯕꯤ ꯑꯗꯣ ꯁꯤꯒꯅ ꯀꯩꯅꯣ ꯂꯩꯔꯦ ꯀꯣꯕꯤ ꯂꯩꯁꯥꯠꯄꯤ ꯇꯣꯃꯦꯇꯣ ꯁꯤꯒ ꯂꯩꯔꯦ ꯉꯁꯤꯒꯤ ꯃꯊꯦꯜꯁꯦ ꯌꯥꯝꯗꯦꯕꯀꯣ ꯑꯗꯣ ꯍꯥꯏꯗꯤ ꯑꯩꯁꯦ ꯉꯝꯍꯧꯗ꯭ꯔꯦꯕꯀꯣ ꯑꯗꯨꯗꯨꯅ ꯃꯌꯥꯝ ꯍꯥꯏꯗꯤ ꯋꯥꯔꯧꯕꯤꯅꯨ ꯑꯩꯅ ꯚꯤꯗꯤꯑꯣ ꯊꯥꯡꯒꯠꯂꯛꯇꯦ ꯍꯥꯏꯅ ꯑꯗꯨ ꯆꯥꯕ ꯍꯧꯔꯒꯦ ꯁꯤ ꯁꯨꯃꯥꯏꯅ ꯄꯥꯏꯔ ꯂꯩ ꯑꯗꯨꯃꯥꯏꯅꯅꯦ ꯂꯩ ꯑꯗꯨꯃꯥꯏꯅ ꯐꯖꯩ ꯅꯠꯇ꯭ꯔꯥ ꯑꯁꯤ ꯂꯧꯐꯝ ꯍꯥꯏꯗꯣ ꯅꯣꯕꯦꯜ ꯀꯦꯌꯔꯗꯨꯒ ꯂꯧꯗꯣꯏꯅꯤꯅꯦ ꯍꯥ ꯅꯣꯕꯦꯜ ꯀꯦꯌꯔꯗꯨꯒ ꯂꯧꯗꯣꯏꯅꯦ ꯍꯥꯏꯕ ꯍꯪꯒꯥꯝ
ให้ค่ะcô hòm áอยู่ซามารุ
ꯑꯗꯨ ꯃꯌꯥꯝ ꯑꯩ ꯆꯥꯕꯁꯦ ꯂꯣꯏꯔꯦ ꯑꯗꯣ ꯉꯁꯤ ꯌꯥꯝ ꯐꯖꯅ ꯍꯥꯎꯔꯦꯕꯀꯣ ꯐꯖꯅ ꯍꯥꯎꯔꯦ ꯈꯪꯗꯦ ꯑꯩꯒꯤ ꯑꯣꯏꯅꯗꯤꯀꯣ ꯑꯗꯣ ꯑꯩꯗꯤ ꯏꯂꯤꯁꯥ ꯃꯥꯟꯕꯤ ꯌꯥꯝ ꯄꯥꯝꯃꯦꯕ ꯑꯩꯈꯣꯏꯁꯤꯒ ꯏꯂꯤꯁꯥ ꯃꯥꯟꯕꯤ ꯍꯥꯏꯌꯦꯕ ꯏꯂꯤꯁꯥꯒꯤ ꯗꯨꯄ꯭ꯂꯤꯀꯦꯠꯅꯦꯕꯀꯣ ꯏꯂꯤꯁꯥ ꯄꯨꯔꯥ ꯑꯣꯔꯤꯖꯤꯅꯦꯜ ꯏꯂꯤꯁꯥꯒꯤꯗꯤ ꯅꯠꯇꯦꯕ ꯑꯗꯨꯗꯨꯅ ꯁꯤ ꯉꯁꯤ ꯑꯩꯒꯤ ꯑꯣꯏꯅꯗꯤ ꯉꯁꯤꯁꯦ ꯍꯥꯎꯔꯦ ꯁꯤꯁꯦ ꯌꯥꯝ ꯄꯥꯝꯕꯅꯤꯅ ꯑꯗꯣ ꯃꯌꯥꯝ ꯃꯊꯪ ꯚꯤꯗꯤꯑꯣꯗ ꯑꯃꯨꯛ ꯊꯦꯡꯅꯔꯁꯤ ꯑꯗꯣ ꯑꯩꯅ ꯃꯃꯥꯡꯗ ꯃꯌꯥꯝꯗ ꯁꯔꯄ꯭ꯔꯥꯏꯖ ꯑꯃ ꯎꯠꯀꯦ ꯍꯥꯏꯕꯗꯣ ꯑꯗꯣ ꯁꯔꯄ꯭ꯔꯥꯏꯖꯇꯣ ꯑꯩ ꯃꯇꯥꯏꯗ ꯍꯥꯞꯆꯔꯝꯒꯦꯕꯀꯣ ꯃꯇꯥꯏꯗ ꯍꯥꯞꯆꯔꯝꯒꯦ ꯃꯌꯥꯝ ꯑꯗꯨꯝ ꯌꯦꯡꯕꯤꯌꯣꯕ ꯍꯥꯏꯗꯤ ꯑꯩꯅ ꯇꯧꯖꯕꯗꯣ ꯑꯩꯅ ꯁꯨꯛ ꯀꯨꯏꯅ ꯇꯧꯖꯕꯒꯤ ꯃꯍꯩꯗꯣ ꯑꯗꯨꯗꯣ ꯉꯁꯤ ꯑꯗꯨꯝ ꯐꯪꯉꯦꯕꯀꯣ ꯑꯗꯨꯒꯤ ꯃꯍꯩꯗꯣ ꯐꯪꯉꯦ ꯑꯗꯨꯗꯨꯒꯤ ꯑꯩ ꯃꯌꯥꯝꯗ ꯎꯠꯆꯔꯝꯒꯦꯕ ꯑꯗꯨꯗꯣ ꯀꯔꯤ ꯄꯣꯠꯅꯣ ꯍꯥꯏꯗꯣ ꯑꯩꯅ ꯑꯣꯏꯅꯗꯤ ꯍꯥꯏꯖꯔꯔꯣꯏꯒꯦꯕꯀꯣ ꯑꯗꯣ ꯍꯣꯔꯦꯟ ꯊꯝꯅꯦꯜꯗꯕꯨꯗꯤ ꯑꯩ ꯑꯗꯨꯝ ꯍꯥꯞꯆꯔꯝꯒꯅꯤꯀꯣ ꯊꯝꯅꯦꯜꯗ ꯍꯥꯞꯆꯔꯝꯒꯅꯤ ꯑꯗꯨ ꯑꯣꯏꯇꯥꯔꯒꯁꯨ ꯑꯩꯅ ꯑꯣꯏꯅ ꯑꯗꯨꯝ ꯍꯥꯏꯕꯗꯣ ꯑꯗꯨꯗꯨꯅ ꯃꯌꯥꯝ ꯑꯗꯨꯝ ꯌꯦꯡꯕꯤꯌꯨ ꯑꯩꯒꯤ ꯍꯧꯖꯤꯛꯀꯤ ꯁꯔꯄ꯭ꯔꯥꯏꯖꯇꯣ ꯍꯥꯞꯆꯔꯛꯑꯒꯦ ꯃꯇꯥꯏꯗ ꯑꯗꯨ ꯁꯤ ꯍꯥꯏꯔꯒ ꯂꯣꯏꯁꯤꯜꯂꯒꯦ ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ ꯕꯥꯏ ꯕꯥꯏ